ꯃꯧꯂꯥꯅ ꯔꯨꯃꯤꯅ ꯃꯇꯨꯂꯥ ꯂꯩꯅ ꯋꯥꯐꯝ ꯈꯔ ꯍꯥꯏꯕꯤꯔꯝꯃꯤ ꯃꯁꯤꯒꯤ ꯆꯩꯅꯥꯈꯣꯜꯁꯤꯡ ꯑꯁꯤ ꯅꯉꯣꯟꯗ ꯐꯥꯎꯔꯤꯕ ꯄꯥꯎꯖꯦꯜꯁꯤꯡꯅꯤ ꯁꯛꯎꯗꯕ ꯂꯝꯗꯝꯒꯤ ꯃꯁꯤꯕꯨ ꯇꯥꯎ ꯃꯍꯥꯛꯀꯤ ꯋꯥꯐꯝꯁꯤꯡ ꯑꯁꯤꯗ ꯆꯩꯅꯥꯈꯣꯜ ꯍꯥꯏꯕ ꯑꯃ ꯃꯗꯨ ꯄꯥꯎꯖꯦꯜꯅꯤ ꯍꯥꯏꯕꯤꯔꯤ ꯃꯁꯤ ꯀꯔꯝꯕ ꯃꯈꯜꯒꯤ ꯆꯩꯅꯥꯈꯣꯜꯅꯣ ꯃꯧꯂꯥꯅ ꯔꯨꯃꯤ ꯁꯨꯐꯤ ꯀꯕꯤꯅꯤ ꯑꯆꯧꯕ ꯁꯨꯐꯤ ꯑꯃꯅꯤ ꯋꯂꯤ ꯑꯃꯅꯤ ꯑꯜꯂꯥꯍꯒꯤ ꯑꯗꯨꯒ ꯃꯍꯥꯛꯅ ꯏꯕꯤꯔꯝꯕ ꯃꯁꯅꯕꯤ ꯑꯩꯈꯣꯏꯅ ꯈꯪꯕ ꯉꯝꯃꯤ ꯃꯗꯨꯗꯤ ꯏꯜꯍꯥꯝꯒꯤ ꯀꯤꯇꯥꯕ ꯑꯃꯅꯤ ꯃꯧꯂꯥꯅꯥꯅ ꯍꯥꯏꯕꯤꯔꯝꯂꯤꯕ ꯆꯩꯅꯥꯈꯣꯜꯒꯤ ꯋꯥꯐꯝ ꯑꯁꯤ ꯑꯩꯈꯣꯏꯒꯤ ꯖꯦꯅꯔꯦꯜ ꯃꯤꯆꯝꯁꯤꯡꯒꯤ ꯐꯥꯎꯔꯤꯕ ꯍꯛꯆꯥꯡꯗ ꯐꯥꯎꯔꯤꯕ ꯆꯩꯅꯥꯈꯣꯜꯁꯤꯡ ꯑꯗꯨꯒ ꯈꯦꯠꯅꯩ ꯃꯍꯥꯛꯅ ꯍꯥꯏꯔꯤꯕ ꯆꯩꯅꯥꯈꯣꯜ ꯑꯁꯤꯗꯤ ꯅꯨꯡꯒꯤ ꯆꯩꯅꯥꯈꯣꯜꯅꯤ ꯃꯔꯝꯗꯤ ꯍꯥꯏꯔꯤꯕ ꯆꯩꯅꯥꯈꯣꯜ ꯑꯁꯤꯒ ꯄꯥꯎꯖꯦꯜꯒ ꯑꯃꯠꯇ ꯑꯣꯏꯍꯜꯂꯤ ꯍꯥꯏꯔꯤꯕ ꯆꯩꯅꯥꯈꯣꯜꯁꯤꯡ ꯑꯁꯤ ꯄꯥꯎꯖꯦꯜꯅꯤ ꯍꯥꯏꯕꯤꯔꯤ ꯀꯅꯥꯒꯨꯝꯕ ꯑꯃꯒꯤ ꯃꯐꯝꯗ ꯐꯥꯎꯔꯤꯕ ꯆꯩꯅꯥꯈꯣꯜꯁꯤꯡ ꯑꯁꯤꯅ ꯀꯔꯝꯅ ꯄꯥꯎꯖꯦꯜ ꯑꯣꯏꯔꯤꯕꯅꯣ ꯋꯥꯍꯪ ꯑꯁꯤꯒꯤ ꯄꯥꯎꯈꯨꯝꯗꯤ ꯍꯥꯏꯔꯤꯕ ꯆꯩꯅꯥꯈꯣꯜ ꯑꯁꯤ ꯗꯨꯛ ꯑꯋꯥꯕ ꯍꯛꯆꯥꯡꯒꯤ ꯄꯨꯛꯅꯤꯡꯒꯤ ꯑꯗꯨ ꯅꯠꯇꯦ ꯃꯁꯦ ꯇꯁꯦꯡꯅ ꯍꯥꯏꯔꯒꯗꯤ ꯇꯔꯤꯀꯠꯀꯤ ꯋꯥꯐꯝꯗ ꯇꯔꯤꯀꯠꯀꯤ ꯇꯔꯃꯤꯅꯣꯂꯣꯖꯤ ꯑꯃ ꯑꯣꯏꯅ ꯂꯩꯔꯤꯕ ꯋꯖꯗ ꯍꯥꯏꯕꯗꯤ ꯑꯜꯂꯥꯍ ꯇꯥꯂꯥꯒꯤ ꯍꯛꯊꯦꯡꯅꯅ ꯁꯨꯝꯍꯠꯄ ꯑꯃꯗꯤ ꯅꯨꯡꯁꯤꯕꯒꯤ ꯃꯌꯥꯏꯅ ꯄꯤꯕ ꯆꯩꯅꯥꯈꯣꯜ ꯑꯗꯨꯅꯤ ꯑꯜꯂꯥꯍ ꯇꯥꯂꯥꯅ ꯍꯛꯊꯦꯡꯅꯅ ꯅꯨꯡꯁꯤꯕꯤꯔꯛꯄ ꯑꯃꯁꯨꯡ ꯃꯍꯥꯛꯅ ꯁꯨꯝꯍꯠꯄꯤꯔꯛꯄꯗ ꯃꯍꯥꯛꯀꯤ ꯃꯥꯏꯀꯩꯗ ꯆꯤꯡꯁꯤꯟꯕꯗ ꯇꯂꯞ ꯍꯥꯏꯕꯗꯤ ꯏꯈꯧ ꯂꯥꯡꯕꯒꯤ ꯆꯩꯅꯥꯈꯣꯜ ꯑꯗꯨꯅꯤ ꯍꯥꯏꯔꯤꯕ ꯏꯈꯧ ꯂꯥꯡꯕꯒꯤ ꯆꯩꯅꯥꯈꯣꯜꯁꯤꯡ ꯑꯁꯦ ꯑꯗꯨꯒꯨꯝꯕ ꯃꯨꯔꯤꯠꯁꯤꯡ ꯁꯥꯂꯤꯛꯁꯤꯡ ꯃꯄꯨꯒꯤ ꯃꯥꯏꯀꯩꯗ ꯏꯈ꯭ꯂꯥꯁꯀ ꯂꯣꯏꯅꯅ ꯃꯄꯨꯡ ꯐꯥꯕ ꯏꯈ꯭ꯂꯥꯁꯀ ꯂꯣꯏꯅꯅ ꯃꯨꯈꯂꯤꯁ ꯑꯃꯒꯤ ꯊꯥꯛꯇ ꯑꯃꯁꯨꯡ ꯃꯨꯈꯂꯤꯁꯇꯒꯤꯁꯨ ꯑꯃꯨꯛ ꯂꯥꯛꯁꯤꯟꯈꯤꯗꯨꯅ ꯃꯨꯈꯂꯥꯁ ꯐꯥꯎꯕꯒꯤ ꯊꯥꯛꯇ ꯆꯪꯁꯤꯟꯈ꯭ꯔꯕꯁꯤꯡ ꯑꯗꯣ ꯃꯈꯣꯏꯗ ꯃꯄꯨ ꯃꯍꯥꯛꯀꯤ ꯊꯧꯖꯥꯜ ꯑꯣꯏꯅ ꯃꯤꯅꯨꯡꯁꯤ ꯑꯣꯏꯅ ꯃꯁꯤꯒꯤ ꯆꯩꯅꯥꯈꯣꯜꯁꯤꯡ ꯑꯁꯤ ꯊꯥꯔꯛꯄꯅꯤ ꯅꯨꯡꯁꯤ ꯃꯔꯤꯒꯤ ꯆꯩꯅꯥꯈꯣꯜꯅꯤ ꯃꯁꯤ ꯑꯇꯣꯞꯄ ꯃꯐꯝꯗ ꯃꯧꯂꯥꯅ ꯔꯨꯃꯤꯅ ꯍꯥꯏꯕꯤꯕꯗ ꯃꯉꯥꯜꯅ ꯃꯄꯨꯒꯤ ꯃꯉꯥꯜꯅ ꯑꯩꯈꯣꯏꯒꯤ ꯊꯃꯣꯏ ꯑꯁꯤꯗ ꯃꯨꯍꯤꯕꯀꯤ ꯊꯃꯣꯏꯗ ꯆꯪꯂꯛꯄꯗ ꯊꯃꯣꯏꯗ ꯀꯥꯏꯍꯧꯕ ꯁꯔꯨꯛ ꯑꯗꯨꯒꯤ ꯆꯩꯅꯥꯈꯣꯜ ꯍꯥꯏꯕꯗꯤ ꯃꯄꯨꯒꯤ ꯅꯨꯡꯁꯤ ꯃꯤꯠꯌꯦꯡ ꯇꯥꯕꯤꯔꯛꯄꯒꯤ ꯊꯧꯖꯥꯜ ꯀꯔꯤꯒꯤꯅꯣ ꯍꯥꯏꯕꯕꯨ ꯍꯥꯏꯔꯤꯕ ꯆꯩꯅꯥꯈꯣꯜ ꯑꯁꯤꯒ ꯂꯣꯏꯅꯅ ꯄꯥꯎꯖꯦꯜꯒꯤ ꯋꯥꯐꯝ ꯂꯥꯛꯂꯤ ꯆꯩꯅꯥꯈꯣꯜ ꯑꯁꯤꯅ ꯃꯤꯑꯣꯏꯕꯕꯨ ꯃꯈꯂꯨꯛꯀꯤ ꯃꯦꯇꯔꯤꯌꯦꯂꯤꯖꯝꯒꯤ ꯋꯥꯔꯜꯗꯒꯤ ꯇꯥꯏꯕꯪꯄꯥꯟꯕꯗꯒꯤ ꯗꯨꯅꯤꯌꯥꯗꯒꯤ ꯁꯪꯁꯥꯔꯤꯛꯇꯒꯤ ꯂꯩꯊꯣꯛꯍꯟꯗꯨꯅ ꯂꯣꯝꯗꯕ ꯌꯥꯏꯐꯕ ꯏꯪꯊꯕ ꯅꯨꯡꯉꯥꯏꯕꯒꯤ ꯍꯧꯔꯛꯐꯝ ꯑꯣꯏꯔꯤꯕ ꯖꯟꯅꯠꯀꯤ ꯃꯄꯨ ꯑꯣꯏꯔꯤꯕ ꯃꯄꯨ ꯃꯍꯥꯛꯀꯤ ꯃꯥꯏꯀꯩꯗ ꯊꯋꯥꯏꯒꯤ ꯃꯄꯨ ꯃꯍꯥꯛꯀꯤ ꯃꯥꯏꯀꯩꯗ ꯑꯩꯈꯣꯏꯒꯤ ꯔꯨꯍꯕꯨ ꯑꯣꯟꯁꯤꯜꯍꯜꯂꯛꯏ ꯔꯨꯍꯒꯤ ꯃꯆꯤꯟꯖꯥꯛ ꯑꯗꯨ ꯐꯪꯍꯜꯂꯤ ꯃꯔꯝ ꯑꯁꯤꯅꯅꯤ ꯆꯩꯅꯥꯈꯣꯜ ꯑꯁꯤ ꯊꯧꯖꯥꯜꯅꯤ ꯍꯥꯏꯕꯤꯔꯤꯕꯁꯦ ꯍꯥꯏꯔꯤꯕ ꯆꯩꯅꯥꯈꯣꯜꯁꯤꯡ ꯑꯁꯦ ꯑꯗꯨꯒꯨꯝꯕ ꯕꯟꯗꯥ ꯑꯃꯁꯨꯡ ꯕꯟꯗꯤꯁꯤꯡꯗ ꯊꯥꯕꯤ ꯃꯗꯨꯗꯤ ꯃꯄꯨ ꯃꯍꯥꯛꯅ ꯊꯧꯖꯥꯟꯕꯤꯒꯦ ꯈꯟꯕꯤꯔꯕ ꯑꯃꯁꯨꯡ ꯃꯍꯥꯛꯀꯤ ꯅꯤꯁꯄꯇꯤ ꯏꯂꯥꯍꯤ ꯃꯍꯥꯛꯀ ꯂꯣꯏꯅꯅ ꯍꯤꯡꯃꯤꯟꯅꯕꯒꯤ ꯍꯤꯡꯂꯤ ꯈꯪꯅ ꯍꯤꯡꯕ ꯐꯪꯍꯟꯅꯕꯒꯤ ꯑꯗꯨꯒꯨꯝꯕ ꯊꯧꯖꯥꯜ ꯑꯗꯨ ꯐꯪꯍꯟꯕꯤꯈ꯭ꯔꯕ ꯃꯅꯥꯏ ꯅꯨꯄꯥ ꯑꯃꯁꯨꯡ ꯅꯨꯄꯤꯁꯤꯡ ꯑꯗꯨꯗ ꯐꯪꯕ ꯑꯗꯨꯒꯨꯝꯕ ꯈꯨꯗꯣꯜꯅꯤ ꯃꯔꯝ ꯑꯁꯤꯅ ꯑꯁꯤꯒꯨꯝꯕ ꯆꯩꯅꯥꯈꯣꯜ ꯑꯁꯦ ꯐꯪꯈ꯭ꯔꯕ ꯃꯤꯁꯤꯡ ꯑꯗꯣ ꯃꯔꯥꯏꯕꯛ ꯐꯕꯁꯤꯡꯒꯤ ꯃꯅꯨꯡꯗ ꯑꯃꯅꯤ ꯃꯔꯝꯗꯤ ꯃꯈꯣꯏ ꯍꯤꯡꯂꯒꯅꯤ ꯗꯨꯅꯤꯌꯥ ꯑꯃꯁꯨꯡ ꯑꯥꯈꯤꯔꯥꯠ ꯑꯅꯤꯃꯛꯇ ꯅꯨꯡꯉꯥꯏꯕ ꯍꯥꯏꯕꯁꯤꯗꯤ ꯇꯁꯦꯡꯅꯃꯛ ꯄꯣꯠꯆꯥꯛꯀꯤ ꯗꯨꯅꯤꯌꯥꯗ ꯂꯩꯇꯦ ꯄꯣꯠꯆꯥꯛꯀꯤ ꯇꯥꯏꯕꯪꯄꯥꯟꯕꯗ ꯂꯩꯇꯦ ꯊꯋꯥꯏꯒꯤ ꯂꯝꯗꯝꯗ ꯊꯋꯥꯏꯒꯤ ꯍꯧꯔꯛꯐꯝꯒ ꯍꯥꯏꯕꯗꯤ ꯁꯣꯛꯅ ꯁꯝꯅꯔꯒ ꯂꯩꯔꯕ ꯃꯇꯝ ꯈꯛꯇꯗ ꯐꯪꯂꯛꯀꯗꯕꯅꯤ ꯅꯨꯡꯉꯥꯏꯕꯗꯤ ꯑꯄꯦꯟꯕꯒꯤ ꯑꯇꯣꯞꯄ ꯃꯍꯨꯠ ꯁꯤꯟꯕ ꯋꯥꯍꯩꯅꯤ ꯃꯦꯇꯔꯤꯌꯦꯂꯤꯖꯝꯒꯤ ꯄꯣꯠꯆꯥꯛꯀꯤ ꯇꯥꯏꯕꯪꯄꯥꯟꯕꯁꯤꯗ ꯂꯩꯕꯗ ꯃꯤꯑꯣꯏꯕꯅ ꯀꯩꯗꯧꯉꯩꯗꯁꯨ ꯃꯄꯨꯡ ꯐꯥꯕ ꯅꯨꯡꯉꯥꯏꯕ ꯑꯄꯦꯟꯕ ꯐꯪꯍꯟꯗꯦ ꯃꯔꯝꯗꯤ ꯃꯦꯇꯔꯤꯌꯦꯂꯤꯖꯝꯒꯤ ꯑꯄꯥꯝꯕꯅ ꯃꯤꯑꯣꯏꯕꯕꯨ ꯈꯧꯔꯥꯡꯕ ꯁꯨꯝꯍꯠꯄ ꯑꯃꯁꯨꯡ ꯃꯄꯥꯟ ꯅꯥꯏꯗꯕ ꯑꯄꯥꯝꯕꯒꯤ ꯃꯥꯏꯀꯩꯔꯣꯝꯗ ꯂꯥꯛꯍꯜꯂꯤ ꯃꯍꯥꯛꯀꯤ ꯄꯨꯟꯁꯤ ꯑꯁꯤ ꯑꯀꯛꯅꯕꯅꯤ ꯑꯃꯁꯨꯡ ꯑꯗꯨꯛ ꯌꯥꯝꯅ ꯇꯦꯜꯂꯤ ꯃꯗꯨꯗꯤ ꯃꯁꯦ ꯀꯔꯤꯒꯨꯝꯕ ꯃꯄꯨ ꯃꯍꯥꯛꯀꯤ ꯃꯤꯠꯌꯦꯡꯗꯗꯤ ꯀꯩꯁꯨ ꯂꯩꯇꯦ ꯇꯧꯏꯒꯨꯝꯕꯁꯨꯡ ꯃꯤꯑꯣꯏꯕꯅ ꯑꯄꯥꯝꯕꯒꯤ ꯄꯨꯛꯅꯤꯡ ꯂꯤꯁꯥꯡ ꯊꯥꯗꯨꯅ ꯃꯍꯥꯛ ꯍꯤꯡꯂꯤ ꯈꯪꯅ ꯍꯤꯡꯕ ꯐꯪꯖꯗꯦ ꯃꯁꯥꯅ ꯃꯁꯥꯕꯨꯁꯨ ꯈꯪꯖꯕ ꯉꯝꯖꯗꯦ ꯑꯃꯁꯨꯡ ꯃꯁꯥꯒꯤ ꯑꯋꯥ ꯅꯨꯡꯉꯥꯏꯕꯁꯨ ꯃꯍꯥꯛꯅ ꯀꯟꯇ꯭ꯔꯣꯜ ꯃꯍꯥꯛꯀꯤ ꯈꯨꯗꯨꯝꯗ ꯊꯝꯕ ꯉꯝꯖꯗꯦ ꯃꯔꯝꯗꯤ ꯃꯍꯥꯛ ꯑꯗꯨꯒꯨꯝꯕ ꯃꯄꯨꯒꯤ ꯄꯣꯠꯆꯥꯛꯁꯤꯡ ꯑꯗꯨꯒꯤ ꯃꯈꯥ ꯄꯣꯟꯈ꯭ꯔꯕ ꯃꯤ ꯑꯣꯏꯈꯤꯕꯗꯒꯤ ꯄꯣꯠꯆꯥꯛꯁꯤꯡ ꯑꯗꯣ ꯑꯔꯦꯝꯕ ꯍꯣꯡꯕ ꯅꯥꯏꯕ ꯑꯣꯏꯕꯗꯒꯤ ꯃꯍꯥꯛꯀꯤ ꯄꯨꯛꯅꯤꯡꯗ ꯂꯩꯇꯥꯕ ꯐꯪꯗꯕꯅꯤ ꯑꯃꯁꯨꯡ
ꯑꯍꯣꯡꯕꯁꯤꯡ ꯑꯗꯨꯅ ꯄꯣꯠꯆꯥꯛꯁꯤꯡ ꯑꯗꯨꯒꯤ ꯈꯣꯡꯆꯠꯅ ꯃꯍꯥꯛꯄꯨ ꯄꯨꯗꯨꯅ ꯆꯠꯈꯤꯕꯅꯤ ꯑꯗꯨꯅ ꯑꯜꯂꯥꯍ ꯇꯥꯂꯥꯅ ꯃꯍꯥꯛꯀꯤ ꯃꯥꯏꯀꯩꯗ ꯄꯨꯛꯅꯤꯡ ꯑꯃꯁꯨꯡ ꯊꯃꯣꯏ ꯊꯝꯅꯅꯕ ꯑꯗꯨꯒ ꯄꯣꯠꯆꯥꯛꯀꯤ ꯇꯥꯏꯕꯪ ꯄꯥꯟꯕꯗꯒꯤ ꯍꯟꯗꯣꯛꯅꯅꯕ ꯑꯃꯁꯨꯡ ꯄꯣꯠꯆꯥꯛꯀꯤ ꯇꯉꯥꯏ ꯐꯗꯕꯗꯣ ꯑꯗꯨ ꯈꯛꯀꯤꯗꯃꯛꯇ ꯄꯣꯠꯆꯥꯛꯀ ꯃꯔꯤ ꯂꯩꯅꯅꯕ ꯇꯝꯕꯤꯕ ꯑꯗꯨꯕꯨꯅꯤ ꯙꯔꯃ ꯗꯤꯟ ꯍꯥꯏꯔꯤꯕꯁꯤ ꯍꯥꯏꯕꯗꯤ ꯄꯣꯠꯆꯥꯛꯀ ꯑꯩꯈꯣꯏꯒ ꯀꯔꯝꯕ ꯊꯥꯛꯇ ꯃꯔꯤ ꯂꯩꯅꯒꯗꯒꯦ ꯑꯃꯁꯨꯡ ꯃꯈꯣꯏꯗꯒꯤ ꯇꯉꯥꯏ ꯐꯗꯕꯗꯨ ꯈꯛ ꯂꯧꯔꯒ ꯃꯈꯣꯏꯗ ꯑꯩꯈꯣꯏꯒꯤ ꯅꯤꯡꯇꯝꯕ ꯄꯨꯝꯅꯃꯛ ꯁꯤꯟꯅꯔꯣꯏꯗꯕꯅꯤ ꯍꯥꯏꯕꯗꯨ ꯇꯝꯕꯤꯕ ꯑꯗꯨꯕꯨꯅꯤ ꯁꯔꯤꯌꯠꯀꯤ ꯑꯍꯀꯥꯝꯁꯤꯡ ꯑꯁꯤ ꯄꯪꯈꯩꯅꯤ ꯅꯤꯌꯝ ꯅꯤꯇꯤꯅꯤ ꯀꯥꯅꯨꯟꯅꯤ ꯉꯝꯈꯩꯅꯤ ꯍꯥꯏꯔꯤꯕ ꯉꯝꯈꯩ ꯑꯁꯤꯒꯤ ꯃꯅꯨꯡꯗ ꯆꯠꯇ꯭ꯔꯒꯗꯤ ꯃꯤꯑꯣꯏꯕꯅ ꯃꯍꯥꯛꯀꯤ ꯃꯄꯨ ꯑꯃ ꯂꯩ ꯃꯍꯥꯛꯀꯤ ꯊꯋꯥꯏꯒꯤ ꯍꯟꯐꯝ ꯑꯃꯁꯨꯡ ꯂꯥꯛꯈꯤꯕꯝ ꯑꯃꯁꯨꯡ ꯍꯜꯂꯛꯈꯤꯕꯝ ꯑꯃ ꯂꯩ ꯑꯗꯨꯒ ꯊꯋꯥꯏꯒꯤ ꯄꯣꯊꯥꯐꯝ ꯑꯃ ꯂꯩ ꯍꯥꯏꯕꯁꯤ ꯀꯥꯎꯊꯣꯛꯏ ꯑꯃꯁꯨꯡ ꯄꯣꯊꯥꯐꯝ ꯑꯗꯨ ꯐꯪꯍꯟꯗꯦ ꯄꯣꯊꯥꯁꯪꯉꯦꯜ ꯐꯪꯗ꯭ꯔꯕ ꯄꯣꯊꯥꯐꯝ ꯐꯪꯗ꯭ꯔꯕ ꯀꯅꯥꯒꯨꯝꯕ ꯑꯃꯅ ꯅꯨꯃꯤꯠ ꯆꯨꯞꯄ ꯅꯨꯡꯁꯥꯗ ꯀꯣꯏꯆꯠ ꯆꯠꯄꯒ ꯄꯥꯈꯠꯅꯤ ꯑꯗꯨꯅ ꯗꯤꯟ ꯍꯥꯏꯕꯁꯦ ꯏꯁꯂꯥꯝ ꯍꯥꯏꯕꯁꯦ ꯑꯗꯨꯒ ꯀꯥꯅꯨꯟ ꯍꯥꯏꯕꯁꯦ ꯁꯔꯤꯌꯠ ꯍꯥꯏꯕꯁꯦ ꯇꯁꯦꯡꯅ ꯃꯤꯑꯣꯏꯕꯕꯨ ꯃꯥꯒꯤ ꯍꯥꯏꯕꯗꯤ ꯃꯤꯇꯤꯛꯀꯤ ꯉꯝꯈꯩꯗ ꯄꯨꯔꯛꯅꯅꯕ ꯑꯃꯁꯨꯡ ꯃꯤꯇꯤꯛꯀꯤ ꯉꯝꯈꯩꯅꯨꯡꯗ ꯍꯤꯡꯅꯅꯕ ꯑꯃꯁꯨꯡ ꯄꯨꯟꯁꯤꯒꯤ ꯌꯥꯏꯐ ꯄꯤꯅꯅꯕ ꯄꯥꯝꯕꯩ ꯑꯗꯨ ꯅꯠꯇꯅ ꯀꯔꯤꯁꯨ ꯅꯠꯇꯦ ꯑꯁꯤꯅ ꯑꯃꯨꯛ ꯃꯧꯂꯥꯅ ꯔꯨꯃꯤꯒꯤ ꯋꯥꯍꯩ ꯃꯩꯁꯥꯛ ꯑꯁꯤꯗ ꯑꯃꯨꯛ ꯂꯥꯛꯆꯒꯦ ꯀꯅꯥꯒꯨꯝꯕ ꯋꯖꯗ ꯑꯁꯤ ꯐꯪꯈ꯭ꯔꯕ ꯇꯂꯐꯀꯤ ꯃꯩꯁꯥꯛ ꯏꯁꯀꯒꯤ ꯃꯍꯥꯎ ꯈꯪꯈ꯭ꯔꯕ ꯖज्ꯕꯥꯒꯤ ꯊꯥꯛ ꯌꯧꯈ꯭ꯔꯕ ꯃꯈꯣꯏꯁꯤꯡ ꯑꯗꯨꯗꯤ ꯃꯄꯨ ꯃꯍꯥꯛꯅ ꯃꯩꯁꯥꯛ ꯑꯁꯦ ꯀꯔꯤꯅꯣ ꯍꯥꯏꯕꯗꯣ ꯇꯁꯦꯡꯅ ꯈꯪꯍꯟꯅꯤ ꯃꯩꯁꯥꯛ ꯄꯥꯟꯕ ꯍꯦꯟꯒꯠꯂꯛꯄ ꯈꯧꯔꯥꯡꯕ ꯍꯦꯟꯒꯠꯂꯛꯄ ꯃꯁꯤꯒꯤ ꯄꯔꯃꯥꯟ ꯑꯃꯗꯤ ꯑꯁꯤꯒꯨꯝꯕꯅꯤ ꯃꯗꯨꯗꯤ ꯀꯅꯥꯒꯨꯝꯕ ꯑꯃꯅ ꯏꯁꯤꯡ ꯇꯦꯡꯀꯣꯠ ꯑꯃꯈꯛꯇꯪ ꯈꯧꯔꯥꯡꯉꯤ ꯇꯦꯡꯀꯣꯠ ꯑꯗꯨ ꯃꯍꯥꯛꯅ ꯊꯛꯂꯨꯔꯦ ꯑꯗꯨꯗꯒꯤꯗꯤ ꯃꯗꯨ ꯊꯛꯂꯨꯕꯒꯤ ꯃꯌꯥꯏꯗꯨꯅ ꯑꯗꯨꯒꯨꯝꯕ ꯇꯦꯡꯀꯣꯠ ꯑꯅꯤ ꯑꯃꯨꯛ ꯊꯛꯅꯤꯡꯂꯦ ꯑꯗꯨꯅꯁꯨ ꯄꯦꯟꯗ꯭ꯔꯦ ꯃꯍꯥꯛꯅ ꯖꯛ ꯑꯃ ꯊꯛꯅꯤꯡꯂꯦ ꯖꯛ ꯑꯗꯨꯅꯁꯨ ꯄꯦꯟꯗ꯭ꯔꯦ ꯃꯍꯥꯛꯅ ꯄꯨꯈ꯭ꯔꯤ ꯑꯃ ꯊꯛꯅꯤꯡꯂꯦ ꯈꯧꯔꯥꯡꯉꯤ ꯄꯨꯈ꯭ꯔꯤ ꯑꯗꯨꯁꯨ ꯃꯍꯥꯛꯅ ꯊꯛꯄ ꯉꯝꯂꯦ ꯑꯗꯨꯗꯒꯤꯗꯤ ꯃꯍꯥꯛꯅ ꯄꯥꯠ ꯑꯃ ꯈꯧꯔꯥꯡꯉꯤ ꯄꯥꯠꯀꯤ ꯏꯁꯤꯡ ꯑꯗꯨꯁꯨ ꯃꯍꯥꯛꯅ ꯊꯛꯄ ꯉꯝꯂꯦ ꯃꯗꯨꯗꯒꯤꯗꯤ ꯃꯍꯥꯛꯅ ꯄꯥꯠ ꯑꯗꯨꯗꯒꯤ ꯍꯦꯟꯇꯣꯛꯅ ꯑꯃꯨꯛ ꯈꯧꯔꯥꯡꯂꯦ ꯁꯃꯨꯗ꯭ꯔ ꯑꯃ ꯊꯛꯅꯤꯡꯂꯦ ꯃꯍꯥꯛꯅ ꯁꯃꯨꯗ꯭ꯔ ꯑꯗꯨꯁꯨ ꯊꯛꯂꯦ ꯁꯃꯨꯗ꯭ꯔꯗꯨ ꯊꯛꯂꯨꯕꯗꯒꯤꯗꯤ ꯃꯍꯥꯛꯀꯤ ꯈꯧꯔꯥꯡꯕꯗꯣ ꯑꯃꯨꯛ ꯍꯦꯟꯒꯠꯈ꯭ꯔꯦ ꯃꯗꯨꯗꯤ ꯃꯍꯥꯁꯥꯒꯔ ꯑꯃ ꯈꯧꯔꯥꯡꯂꯛꯂꯦ ꯃꯍꯥꯁꯥꯒꯔ ꯑꯗꯨꯁꯨ ꯃꯍꯥꯛꯅ ꯊꯛꯂꯦ ꯃꯗꯨꯗꯁꯨ ꯃꯍꯥꯛꯀꯤ ꯑꯄꯦꯟꯕ ꯑꯣꯏꯗ꯭ꯔꯦ ꯑꯃꯨꯛꯀ ꯍꯦꯟꯅ ꯈꯧꯔꯥꯡꯂꯛꯂꯦ ꯑꯃꯨꯛꯀ ꯍꯦꯟꯅ ꯈꯧꯔꯥꯡꯂꯛꯂꯦ ꯃꯍꯥꯛꯀꯤ ꯈꯧꯔꯥꯡꯕꯗꯨ ꯉꯝꯈꯩꯒꯤ ꯋꯥꯡꯃꯗ ꯂꯥꯟꯊꯣꯛꯈ꯭ꯔꯦ ꯃꯗꯨꯗꯒꯤꯗꯤ ꯃꯍꯥꯛꯅ ꯈꯪꯂꯦ ꯃꯗꯨꯗꯤ ꯃꯍꯥꯛꯅ ꯈꯧꯔꯥꯡꯕꯗꯣ ꯊꯛꯀꯗꯕ ꯅꯠꯇꯦ ꯈꯧꯔꯥꯡꯕꯗꯨꯗ ꯂꯨꯞꯇꯨꯅ ꯃꯍꯥꯛꯁꯤ ꯃꯥꯡꯒꯗꯕꯅꯤ ꯑꯃꯠꯇ ꯑꯣꯏꯒꯗꯕꯅꯤ ꯑꯁꯤꯅ ꯁꯨꯐꯤꯁꯤꯡꯅ ꯍꯥꯏ ꯁꯤꯗ꯭ꯔꯤꯉꯩꯗ ꯁꯤꯕ ꯇꯝꯃꯣ ꯍꯤꯡꯂꯤ ꯈꯪꯅ ꯍꯤꯡꯉꯨ ꯁꯤꯕꯒꯤ ꯑꯥꯔꯊꯗꯤ ꯏꯁꯥꯒꯤ ꯅꯞꯁꯥꯅꯤ ꯗꯨꯅꯤꯌꯥꯒꯤ ꯑꯄꯥꯝꯕ ꯈꯧꯔꯥꯡꯕ ꯄꯨꯝꯅꯃꯛ ꯑꯗꯣ ꯐꯅ ꯇꯧꯕꯅꯦ ꯃꯗꯨꯗꯒꯤ ꯂꯥꯟꯊꯣꯛꯄꯅꯦ ꯃꯁꯤꯕꯨ ꯑꯔꯥꯟ ꯈꯨꯕꯝ ꯍꯥꯏꯅꯔꯤ ꯃꯁꯤꯕꯨ ꯃꯨꯛꯇꯤ ꯍꯥꯏꯅꯔꯤ ꯃꯁꯤꯕꯨ ꯅꯤꯖꯥꯠ ꯍꯥꯏꯅꯔꯤ ꯑꯁꯤꯃꯛ ꯈꯨꯠꯁꯦꯝꯒꯤ ꯃꯄꯨꯒꯤ ꯈꯨꯠꯁꯦꯝꯒꯤ ꯃꯛꯂꯨꯛꯀꯤ ꯃꯦꯇꯔꯤꯌꯦꯂꯤꯖꯝꯒꯤ ꯋꯥꯔꯜ ꯑꯁꯤꯒꯤ ꯑꯄꯥꯝꯕ ꯈꯧꯔꯥꯡꯕꯒꯤ ꯉꯝꯈꯩ ꯑꯁꯦ ꯍꯥꯏꯕꯗꯤ ꯃꯁꯤꯒꯤ ꯃꯌꯥꯏ ꯑꯁꯦ ꯃꯨꯊꯠꯄ ꯑꯗꯨ ꯉꯝꯂꯕ ꯈꯛꯇꯗ ꯃꯄꯨ ꯃꯍꯥꯛꯀꯤ ꯑꯣꯏꯕ ꯈꯧꯔꯥꯡꯕ ꯅꯨꯡꯁꯤꯕꯗꯨ ꯃꯄꯨꯡ ꯐꯥꯅ ꯂꯥꯛꯀꯥꯏꯔꯛꯀꯅꯤ ꯑꯗꯨꯒ ꯇꯥꯏꯕꯪꯄꯥꯟꯕꯁꯦ ꯊꯥꯗꯣꯛꯀꯗꯕ ꯅꯠꯇꯦ ꯃꯦꯇꯔꯤꯌꯦꯂꯤꯖꯝꯒꯤ ꯋꯥꯔꯜ ꯑꯁꯦ ꯊꯥꯗꯣꯛꯀꯗꯕ ꯅꯠꯇꯦ ꯃꯈꯣꯏꯕꯨ ꯑꯩꯒꯤ ꯃꯈꯥ ꯄꯣꯟꯅ ꯂꯧꯒꯗꯕꯅꯤ ꯑꯍꯥꯟꯕ ꯃꯦꯇꯔꯤꯌꯦꯂꯤꯖꯝꯒꯤ ꯄꯣꯠꯁꯤꯡ ꯑꯁꯦ ꯄꯥꯝꯃꯝꯕ ꯃꯇꯝꯗꯗꯤ ꯑꯩꯍꯥꯛꯁꯦ ꯃꯈꯣꯏꯒꯤ ꯃꯈꯥ ꯄꯣꯜꯂꯦ ꯃꯈꯣꯏꯒꯤ ꯈꯨꯗꯨꯝꯗ ꯍꯥꯏꯕꯗꯤ ꯃꯈꯣꯏꯗ ꯐꯤꯗ ꯃꯈꯣꯏꯗ ꯑꯩꯒꯤ ꯄꯨꯛꯅꯤꯡꯁꯤ ꯂꯨꯞꯈꯤꯕꯗꯒꯤ ꯃꯈꯣꯏꯅ ꯑꯩꯈꯣꯏꯕꯨ ꯃꯤꯑꯣꯏꯕꯕꯨ ꯄꯨꯛꯅꯤꯡꯕꯨ ꯁꯨꯝꯍꯠꯈꯤꯕꯗꯒꯤ ꯃꯈꯣꯏꯅ ꯑꯩꯈꯣꯏꯕꯨ ꯀꯦꯠ ꯍꯥꯏꯕꯗꯤ ꯀꯩꯁꯨꯝꯁꯪꯗ ꯊꯝꯂꯦ ꯀꯩꯁꯨꯝꯁꯪꯗ ꯂꯩꯕ ꯉꯥꯛꯇꯅꯤ ꯑꯩꯈꯣꯏ ꯀꯩꯁꯨꯝꯁꯪꯒꯤ ꯁꯣꯗꯨ ꯑꯩꯈꯣꯏꯒꯤ ꯈꯨꯠꯇ ꯂꯩꯔꯕꯅꯤ ꯃꯗꯨ ꯗꯤꯟꯅꯤ ꯏꯁꯂꯥꯝꯅꯤ ꯃꯄꯨꯒꯤ ꯀꯥꯅꯨꯟꯅꯤ ꯃꯄꯨꯒꯤ ꯄꯥꯎꯇꯥꯛꯅꯤ ꯀꯨꯔꯥꯟꯅꯤ ꯍꯗꯤꯁꯅꯤ ꯍꯥꯏꯔꯤꯕ ꯅꯤꯡꯇꯝꯕ ꯑꯁꯦ ꯐꯪꯅꯅꯕꯒꯤ ꯂꯝꯕꯤ ꯑꯗꯨꯗ ꯄꯨꯕꯤꯕ ꯑꯗꯨꯅꯤ ꯃꯩꯁꯥꯛꯀꯤ ꯈꯧꯔꯥꯡꯕ ꯑꯁꯤ ꯑꯁꯤꯒꯨꯝꯕ ꯃꯩꯁꯥꯛ ꯑꯁꯦ ꯑꯜꯂꯥꯍ ꯇꯥꯂꯥꯅ ꯑꯗꯨꯒꯨꯝꯕ ꯃꯤꯑꯣꯏꯕꯁꯤꯡ ꯑꯗꯨꯗ ꯍꯥꯏꯕꯗꯤ ꯃꯉꯣꯟꯗ ꯄꯨꯛꯅꯤꯡ ꯁꯦꯡꯅ ꯑꯣꯟꯁꯤꯟꯖꯔꯛꯂꯕ ꯆꯪꯖꯔꯛꯂꯕ ꯃꯨꯈ꯭ꯂꯤꯁꯁꯤꯡꯗ ꯍꯥꯡꯗꯣꯛꯄꯤ ꯑꯗꯨꯒ ꯃꯨꯈ꯭ꯂꯤꯁꯁꯤꯡ ꯑꯁꯤꯅ ꯑꯃꯨꯛ ꯃꯨꯈ꯭ꯂꯥꯁꯀꯤ ꯊꯥꯛꯇ ꯂꯥꯛꯂꯕ ꯃꯈꯣꯏꯒꯤ ꯄꯨꯛꯅꯤꯡꯒꯤ ꯐꯤꯔꯦꯞ ꯄꯨꯝꯅꯃꯛ ꯃꯄꯨ ꯃꯍꯥꯛꯀꯤ ꯑꯄꯥꯝꯕꯗꯣ ꯑꯣꯏꯈ꯭ꯔꯕ ꯃꯈꯣꯏ ꯃꯐꯝꯗꯗꯤ ꯇꯂꯐ ꯑꯗꯣ ꯑꯗꯨꯅ ꯖज्ꯕꯥꯗ ꯂꯥꯛꯏ ꯖज्ꯕꯥ ꯍꯥꯏꯕꯗꯤ ꯗꯤꯚꯥꯏꯟ ꯑꯦꯇ꯭ꯔꯦꯛꯁꯟ ꯃꯄꯨ ꯃꯍꯥꯛꯅ ꯈꯪꯆꯤꯡ ꯆꯤꯡꯁꯤꯜꯂꯛꯏ
aduna misam murid salik amana mapugi maikai pangbada chahi changadabado adukumba jazbat thakna khaba makoi sing adoni kharamida yawmanam maramdi mapu mahanama thamoi do hangdokre aduga loinana mahaki thamoi da tajiya ki lurgi thaujan phangkre aduna Maulan Rumina Makha Muktabirami Madudi, Nahaki Tamoina Kangi Lambiado, Chenchilo Makayaduna. Kang Bible Potama, Matang still like. Kang Bagi Artadi, Mahang Hakteng Nare, the Zarba Hasan Taure, Ahlekal, Gi Alim, Ahlekal, Gi Misak, Ahlekal, Gi Murit Ama Oiramatagi, Simban Gi Mi Amo Oiramatagi, Simban Gi Murit Ama Alim Amo Oiramatagi, Ahle Hal. The Hakteng Naraba, the Zarvasil Taurava, experience Layraba, Maha he Mapam the Asing Makang Bahag art Aduna Lava, Makui sing Adu Lagani, Machak Palava Single, Talaki, Zatwaki Machak Palava Single, Asing Akang Bami Ama Orik Lagani, Ahle Kalding Ahle Hadala Navani Amorik Lagani, Makui sing Aduna Masana Kangjay Madudi, Lambi Adu. Thamoigi lambi adu mapuda taba mapuga kurba ilahi fangnabagi lambi aduna thintaraganu changsillo haide maike du chensillo hai la tala na aikoi ba senga murid salik ama ohinbiduna mapu mahaki thongjal asimba isada